لله، الحمد لله رب العالمين، والصلاة والسلام على خير خلقه محمد وآله وأصحابه وأهل بيته وذريته أجمعين. أما بعد، فأعوذ بالله من الشيطان الرجيم. بسم الله الرحمن الرحيم. اتل ما أوحي إليك من الكتاب وأقم الصلاة، إن الصلاة تنهى عن الفحشاء والمنكر ولذكر الله أكبر، والله يعلم ما تصنعون. صدق الله العظيم. ꯑꯩꯒꯤ ꯅꯨꯡꯁꯤꯖꯔꯕ ꯏꯄꯥ ꯏꯇꯨꯟ ꯏꯆꯤꯜ ꯏꯅꯥꯎ ꯈ꯭ꯋꯥꯏ ꯄꯨꯝꯅꯃꯛ, ꯑꯜꯂꯥꯍ ꯔꯕꯨꯜ ꯏꯖꯠꯀꯤ ꯑꯦꯍꯁꯥꯟ ꯑꯣꯔ ꯀꯔꯝ ꯑꯩꯈꯣꯏ ꯄꯨꯝꯅꯃꯛꯇ ꯃꯇꯝ ꯆꯨꯞꯄꯗ ꯁꯥꯃꯤꯜ ꯍꯥꯜꯅꯤ꯫ ꯑꯩꯈꯣꯏ ꯄꯨꯝꯅꯃꯛꯀꯤ ꯃꯊꯛꯇ ꯃꯇꯝ ꯆꯨꯞꯄꯗ ꯑꯜꯂꯥꯍ ꯔꯕꯨꯜ ꯏꯖꯠꯅ ꯃꯍꯥꯛꯀꯤ ꯃꯄꯥꯟ ꯅꯥꯏꯗ꯭ꯔꯕ ꯊꯧꯖꯥꯜꯒꯤ ꯃꯤꯠꯌꯦꯡ ꯌꯦꯡꯕꯤꯔꯤ꯫ ꯑꯩꯈꯣꯏꯕꯨ ꯃꯍꯥꯛꯀꯤ ꯕꯟꯗꯒꯤ ꯇꯧꯕꯒꯤ, ꯏꯕꯥꯗꯠ ꯇꯧꯕꯒꯤ, ꯁꯨꯀꯨꯔ ꯒꯨꯖꯥꯔ ꯇꯧꯕꯒꯤ ꯃꯧꯀꯥ ꯄꯤꯕꯤꯔꯤ꯫ ꯃꯦꯔꯦ ꯃꯣꯍꯇꯔꯝ ꯍꯖꯔꯥꯠ, ꯑꯩꯈꯣꯏ ꯄꯨꯝꯅꯃꯛ ꯑꯜꯂꯥꯍ ꯔꯕꯨꯜ ꯏꯖꯠꯀꯤ ꯃꯇꯝ ꯆꯨꯞꯄꯗ ꯃꯍꯥꯛꯀꯤ ꯑꯍꯀꯥꯝꯁꯤꯡꯕꯨ ꯄꯥꯕꯟꯗꯤꯒꯤ ꯁꯥꯠꯇ ꯄꯥꯡꯊꯣꯛꯄ ꯉꯝꯕꯒꯤ ꯄꯥꯡꯒꯜ ꯍꯥꯞꯄꯤꯁꯅꯨ꯫ ꯊꯝꯖꯅꯤꯡꯕ ꯋꯥꯐꯝ ꯑꯃꯈꯛ, ꯑꯜꯂꯥꯍ ꯔꯕꯨꯜ ꯏꯖꯠꯅ ꯃꯍꯥꯛꯀꯤ ꯀꯂꯥꯃꯦ ꯄꯥꯛ, ꯃꯍꯥꯛꯀꯤ ꯁꯅꯥ ꯌꯥꯊꯪ ꯃꯌꯥꯝ ꯑꯃ ꯀꯂꯥꯃꯦ ꯄꯥꯛꯀꯤ ꯃꯅꯨꯡꯗ ꯏꯟꯁꯥꯟ ꯃꯤꯑꯣꯏꯕꯒꯤ ꯐꯂꯥꯍ, ꯏꯟꯁꯥꯟ ꯃꯤꯑꯣꯏꯕꯒꯤ ꯖꯤꯟꯗꯒꯤꯒꯤ ꯀꯥꯃꯤꯌꯥꯕꯤ, ꯃꯈꯜ ꯈꯨꯗꯤꯡꯃꯛꯀꯤ ꯇꯔꯤꯀꯥ ꯈꯨꯗꯤꯡꯃꯛ ꯇꯥꯛꯄꯤꯔꯤ꯫ ꯃꯗꯨꯒꯤ ꯃꯅꯨꯡꯗ ꯍꯧꯖꯤꯛ ꯑꯩꯅ ꯇꯤꯂꯥꯋꯠ ꯇꯧꯖꯈ꯭ꯔꯤꯕ ꯑꯥꯌꯥꯠ ꯑꯁꯤꯒꯤ ꯃꯅꯨꯡꯗ ꯋꯥꯐꯝ ꯑꯅꯤ ꯑꯍꯨꯝ ꯍꯥꯏꯕꯤꯔꯤ꯫ ꯃꯗꯨꯒꯤ ꯃꯅꯨꯡꯗꯒꯤ ꯑꯃꯈꯛꯅꯤ ꯑꯩꯅ ꯂꯧꯈꯠꯂꯒ ꯃꯌꯥꯝꯗ ꯊꯝꯖꯅꯤꯡꯕꯁꯦ꯫ ꯀꯔꯤ ꯍꯥꯏꯕꯤꯔꯤ ꯑꯜꯂꯥꯍ ꯔꯕꯨꯜ ꯏꯖꯠꯅ? إن الصلاة تنهى عن الفحشاء والمنكر ولذكر الله أكبر. ꯁꯤ ꯑꯜꯂꯥꯍꯒꯤ ꯋꯥꯐꯝꯅꯤ, ꯃꯦꯔꯦ ꯗꯣꯁꯇꯣ꯫ ꯚꯥꯏꯌꯣ, ꯂꯥꯟꯕ ꯌꯥꯕ ꯋꯥꯐꯝ ꯅꯠꯇꯦ, ꯈꯟꯊꯅꯤꯡꯉꯥꯏꯒꯤ ꯃꯆꯥꯛꯅꯤ꯫ ꯅꯃꯥꯖ ꯍꯥꯏꯕ ꯅꯃꯥꯖ ꯑꯁꯤꯅ, ꯅꯃꯥꯖ, ꯑꯩꯈꯣꯏꯅ ꯁꯣꯜꯂꯤꯕ ꯅꯃꯥꯖ, ꯅꯃꯥꯖ ꯑꯁꯤꯅ ꯏꯟꯁꯥꯟ ꯃꯤꯑꯣꯏꯕꯕꯨ ꯐꯠꯇꯕ, ꯆꯤꯟꯊꯤ ꯀꯔꯥꯝꯕ, ꯅꯠꯇ ꯑꯣꯏꯗꯕ, ꯑꯜꯂꯥꯍꯒꯤ ꯍꯨꯀꯨꯝꯗꯒꯤ ꯂꯩꯊꯣꯛꯄ ꯊꯕꯛ ꯑꯃ ꯐꯥꯎꯕ ꯇꯧꯍꯟꯗꯦ, ꯅꯃꯥꯖꯅ ꯊꯤꯡꯉꯤ ꯁꯤꯅꯤ ꯍꯥꯏꯔꯤꯁꯦ꯫ ꯆꯨꯝꯕ꯭ꯔꯥ? ꯁꯤꯅꯤ ꯑꯩꯈꯣꯏꯅ ꯈꯟꯅꯒꯗꯕ ꯋꯥꯐꯝꯁꯦ꯫ ꯆꯨꯝꯕ꯭ꯔꯥ ꯍꯥꯏꯕꯗꯤ ꯑꯜꯂꯥꯍꯒꯤ ꯀꯂꯥꯝꯗ ꯆꯨꯝꯕ꯭ꯔꯥ ꯍꯥꯏꯕ ꯅꯠꯇꯕ, ꯑꯩꯈꯣꯏ ꯅꯈꯣꯏ ꯉꯁꯤ ꯅꯃꯥꯖ ꯁꯣꯜꯂꯤ, ꯃꯨꯁꯜꯃꯥꯟꯁꯤꯡ ꯅꯃꯥꯖ ꯁꯣꯜꯂꯤꯌꯦ꯫ ꯑꯗꯨ ꯑꯜꯂꯥꯍꯒꯤ ꯋꯥꯍꯩꯕꯨ ꯂꯥꯟꯕ ꯍꯧꯅꯕ꯭ꯔꯣ, ꯗꯣꯁꯇꯣ ꯚꯥꯏꯌꯣ? ꯑꯜꯂꯥꯍꯅꯗꯤ ꯍꯥꯏꯔꯤꯌꯦ, "إن الصلاة تنهى عن الفحشاء والمنكر"꯫ ꯅꯃꯥꯖꯕꯨ ꯍꯦꯛ ꯁꯣꯜꯂꯕ, ꯅꯃꯥꯖꯕꯨ ꯁꯣꯜꯂꯕꯗꯤ ꯃꯍꯥꯛꯀꯤ ꯃꯄꯨꯟꯁꯤꯗ ꯒꯨꯅꯥ ꯑꯃ ꯐꯥꯎꯕ ꯂꯪꯖꯔꯔꯣꯏ, ꯅꯃꯥꯖꯗꯨꯅ ꯊꯤꯡꯈ꯭ꯔꯒꯗꯕꯅꯤ ꯍꯥꯏꯕꯅꯤ ꯀꯂꯥꯝ ꯄꯥꯛꯅ ꯍꯥꯏꯔꯤꯕꯁꯦ꯫ ꯑꯗꯨ ꯉꯁꯤ ꯑꯩꯈꯣꯏ ꯅꯃꯥꯖ ꯁꯣꯜꯂꯤ, ꯁꯣꯟꯗꯕ ꯄꯨꯝꯅꯃꯛ ꯁꯣꯟꯈꯤꯗ꯭ꯔꯦ꯫ ꯁꯣꯟꯗꯕꯒꯤꯗꯨ ꯉꯥꯏꯍꯥꯛ ꯊꯝꯈꯤꯁꯤ꯫ ꯅꯃꯥꯖ ꯄꯥꯕꯟꯗꯤꯒꯤ ꯁꯥꯠꯇ ꯁꯣꯜꯂꯤꯕꯁꯤꯡꯁꯤꯒꯤ ꯅꯩꯅꯁꯦꯕ ꯉꯥꯏꯍꯥꯛ꯫ ꯑꯜꯂꯥꯍꯅꯗꯤ ꯁꯣꯝꯗ ꯍꯥꯏꯕꯤꯔꯤ, ꯑꯜꯂꯥꯍꯒꯤ ꯋꯥꯗꯥꯕꯨ ꯈꯤꯂꯥꯐ ꯑꯣꯏꯕ꯭ꯔꯣ? "إن الله لا يخلف الميعاد"꯫ ꯑꯜꯂꯥꯍꯒꯤ ꯋꯥꯗꯥ, ꯑꯜꯂꯥꯍꯒꯤ ꯋꯥꯐꯝ ꯑꯃ ꯐꯥꯎꯕ ꯂꯥꯟꯗꯦ, ꯁꯣꯏꯗꯦ꯫ "لا ريب فيه"꯫ ꯀꯂꯥꯝ ꯄꯥꯛꯀꯤ ꯃꯅꯨꯡꯗ ꯍꯥꯏꯔꯤꯕ ꯄꯨꯝꯅꯃꯛꯁꯤꯗ ꯑꯦꯛ ꯖꯔꯥ ꯕꯔꯥꯕꯔ ꯆꯤꯡꯅꯅꯉꯥꯏ ꯂꯩꯕ ꯅꯠꯇꯦ꯫ "لا ريب فيه" ꯍꯥꯏꯔꯤꯁꯤ꯫ ꯑꯗꯨ ꯑꯜꯂꯥꯍꯅꯗꯤ ꯁꯣꯝꯗ ꯍꯥꯏꯔꯦ, ꯇꯥꯎꯊꯕꯤꯔꯦ, ꯁꯅꯥ ꯌꯥꯊꯪ "إن الصلاة تنهى عن الفحشاء والمنكر"꯫ ꯅꯃꯥꯖ ꯍꯥꯏꯕ ꯅꯃꯥꯖꯁꯤꯅ ꯐꯠꯇꯕ, ꯑꯣꯏꯗꯕ, ꯑꯣꯛꯇꯕ, ꯑꯜꯂꯥꯍꯒꯤ ꯑꯍꯀꯥꯝꯕꯨ ꯁꯤꯡꯅꯕ ꯊꯕꯛ ꯑꯃ ꯐꯥꯎꯕ ꯇꯧꯔꯣꯏ ꯍꯥꯏꯕꯁꯦ ꯀꯨꯔꯥꯟꯗ ꯑꯜꯂꯥꯍꯅ ꯑꯦꯂꯥꯟ ꯇꯧꯔꯦ꯫ ꯑꯗꯨꯒ ꯉꯁꯤ ꯑꯩꯈꯣꯏ ꯅꯃꯥꯖ ꯁꯣꯜꯂꯤ, ꯆꯤꯟ ꯊꯤꯕ ꯇꯣꯛꯇꯦ, ꯅꯃꯥꯖ ꯁꯣꯜꯂꯤ, ꯒꯤꯕꯠ ꯇꯧꯕ ꯇꯣꯛꯇꯦ, ꯅꯃꯥꯖ ꯁꯣꯜꯂꯤ, ꯁꯦꯟꯊꯣꯏ ꯆꯥꯔꯤ, ꯅꯃꯥꯖ ꯁꯣꯜꯂꯤ, ꯍꯔꯥꯝ ꯍꯂꯥꯜ ꯇꯃꯤꯖ ꯌꯦꯡꯗꯦ, ꯅꯃꯥꯖ ꯁꯣꯜꯂꯤ, ꯑꯩꯒꯤ ꯇꯧꯅꯤꯡꯕ ꯇꯧꯔꯤ, ꯑꯜꯂꯥꯍꯒꯤ ꯑꯍꯀꯥꯝ ꯃꯌꯥꯝ ꯑꯃ ꯊꯨꯒꯥꯏꯕ, ꯖꯅꯥꯕꯦ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯒꯤ ꯁꯔꯤꯌꯠꯀꯤ ꯃꯅꯨꯡꯗ ꯂꯩꯇꯕ, ꯁꯔꯤꯌꯠ ꯌꯥꯗꯕ ꯃꯌꯥꯝ ꯑꯃ ꯇꯧꯔꯤꯕꯁꯤ ꯀꯔꯤꯒꯤꯅꯣ ꯁꯤꯅꯤꯗ ꯑꯩꯅ ꯅꯩꯅꯅꯤꯡꯉꯤꯕꯁꯤ꯫ ꯃꯗꯨ ꯀꯔꯤꯒꯤꯅꯣ? ꯇꯐꯁꯤꯔ ꯏꯕꯅꯦ ꯀꯁꯤꯔ ꯀꯧꯕ ꯂꯥꯏꯔꯤꯛ, ꯇꯐꯁꯤꯔꯒꯤ ꯑꯆꯧꯕ ꯑꯐꯥꯎꯕ ꯃꯨꯐꯁꯤꯔ ꯑꯃꯅ ꯏꯕ ꯇꯐꯁꯤꯔ ꯏꯕꯅꯦ ꯀꯁꯤꯔ, ꯑꯣꯊꯦꯟꯇꯤꯛ ꯑꯣꯏꯕ ꯆꯠꯅꯔꯕ ꯇꯐꯁꯤꯔ ꯑꯁꯤꯗ ꯍꯗꯤꯁ ꯈꯔ ꯄꯨꯔꯛꯏ꯫ ꯁꯤꯒ ꯑꯌꯥꯠꯁꯤꯒꯤ ꯇꯐꯁꯤꯔꯗ ꯍꯗꯤꯁ ꯈꯔ ꯄꯨꯔꯛꯏ꯫ ꯍꯗꯤꯁꯁꯤ ꯀꯔꯤꯅ ꯄꯨꯔꯛꯏꯕꯨ, ꯖꯅꯥꯕꯦ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯤ꯫ ꯀꯔꯤꯅ? जिसना नमाज़ी, कोई नमाज़ी, ꯀꯅꯥꯒꯨꯝꯕ ꯅꯃꯥꯖꯤ, ꯃꯥꯅ ꯅꯃꯥꯖꯁꯨ ꯁꯣꯜꯂꯒ ꯅꯠꯇꯕ, ꯐꯠꯇꯕ, ꯑꯣꯏꯗꯕ ꯊꯥꯗꯣꯛꯄ ꯉꯝꯍꯟꯗ꯭ꯔꯤꯕ, ꯒꯨꯅꯥꯗꯒꯤ ꯊꯤꯡꯕ ꯉꯝꯗ꯭ꯔꯤꯕ ꯑꯗꯨꯒꯨꯝꯕ ꯅꯃꯥꯖꯗꯣ, ꯑꯗꯨꯏꯗꯨꯅ ꯅꯃꯥꯖꯤꯗꯨꯒ ꯑꯜꯂꯥꯍꯒꯒꯤ ꯃꯔꯛꯇ day to day, day by day, ꯅꯣꯡꯃ ꯅꯣꯡꯃꯒꯤ ꯂꯥꯞꯊꯣꯛꯍꯜꯂꯦ꯫ ꯍꯗꯤꯁꯇ ꯍꯥꯏꯔꯤꯕ ꯌꯦꯡꯉꯨꯀꯣ, ꯌꯦꯡꯉꯣ, ꯖꯅꯥꯕꯦ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯤꯕ, ꯑꯗꯨꯒꯨꯝꯕ ꯅꯃꯥꯖꯤ, ꯃꯥꯒꯤ ꯅꯃꯥꯖꯗꯨꯅ ꯃꯍꯥꯛꯄꯨ ꯅꯠꯇꯕ, ꯐꯠꯇꯕ, ꯑꯣꯏꯗꯕ ꯒꯨꯅꯥ ꯂꯪꯖꯕꯗꯒꯤ ꯀꯟꯕ ꯉꯝꯗꯕ ꯅꯃꯥꯖ ꯈꯨꯁꯣꯟ ꯁꯣꯜꯂꯤꯕ ꯑꯗꯨꯒꯤ ꯅꯃꯥꯖꯗꯨꯅ ꯑꯗꯨꯒꯨꯝꯕ ꯅꯃꯥꯖꯤ ꯑꯃꯁꯨꯡ ꯑꯜꯂꯥꯍꯒꯤ ꯃꯔꯛꯇ ꯅꯣꯡꯃ ꯅꯣꯡꯃꯒꯤ ꯑꯗꯨꯛꯀꯤ ꯃꯈꯩ ꯂꯥꯞꯊꯣꯛꯅꯍꯜꯂꯦ꯫ ꯁꯤꯅꯤ꯫ ꯃꯦꯔꯦ ꯃꯨꯍꯇꯔꯝ ꯍꯖꯔꯥꯠ, ꯁꯨꯃꯥꯏꯅ ꯍꯥꯏ꯫ ꯇꯐꯁꯤꯔ ꯏꯕꯅꯦ ꯀꯁꯤꯔꯗ ꯍꯥꯏ꯫ ꯁꯤꯒꯤ ꯍꯗꯤꯁꯁꯤꯒꯤ ꯃꯇꯥꯡ, ꯁꯤꯒꯤ ꯀꯂꯥꯃꯦ ꯄꯥꯛꯀꯤ ꯇꯤꯂꯥꯋꯠ ꯑꯁꯤꯒꯤ ꯃꯇꯥꯡꯗ, ꯀꯂꯥꯃꯦ ꯄꯥꯛꯀꯤ ꯑꯥꯌꯥꯠ ꯑꯁꯤꯒꯤ ꯃꯇꯥꯡꯗ ꯇꯐꯁꯤꯔꯁꯤ ꯀꯃꯥꯏꯅ ꯇꯧꯕꯅꯣꯅ ꯁꯍꯥꯕꯥꯅ ꯖꯅꯥꯕ ꯔꯁꯨꯂꯨꯜꯂꯥꯍꯗ ꯍꯪꯕ ꯃꯇꯝꯗꯁꯨ ꯁꯤꯃꯛ ꯍꯥꯏꯕꯤ, ꯀꯅꯥꯒꯨꯝꯕ ꯅꯃꯥꯖꯤꯅ ꯅꯃꯥꯖ ꯁꯣꯜꯂꯒ ꯃꯍꯥꯛꯀꯤ ꯅꯃꯥꯖ ꯑꯗꯨꯅ ꯑꯜꯂꯥꯍꯒꯤ ꯑꯍꯀꯥꯝ ꯄꯨꯝꯅꯃꯛ ꯅꯦꯀꯤ ꯄꯥꯡꯊꯣꯛꯄ ꯂꯣꯝꯗ ꯃꯊꯃꯣꯏ ꯂꯨꯞꯇꯗꯅ ꯒꯨꯅꯥꯒꯤ ꯂꯝꯕꯤꯗ ꯆꯠꯄ ꯉꯝꯍꯜꯂꯤꯕ ꯅꯃꯥꯖ ꯑꯗꯨꯅ ꯃꯥ ꯑꯃꯁꯨꯡ ꯑꯜꯂꯥꯍꯒꯒꯤ ꯃꯔꯛꯇ ꯅꯛꯁꯤꯜꯍꯟꯕꯗꯤ ꯂꯥꯏꯔꯗꯅ ꯅꯣꯡꯃ ꯅꯣꯡꯃꯒꯤ ꯂꯥꯞꯊꯣꯛꯄ ꯍꯦꯟꯒꯅꯤ꯫ ꯈꯟꯊꯅꯉꯥꯏ ꯃꯆꯥꯛꯅꯤ, ꯅꯨꯡꯁꯤꯈ꯭ꯔꯕꯁꯤꯡ꯫ ꯀꯔꯝꯕ ꯅꯃꯥꯖ ꯁꯣꯟꯒꯗꯕ? ꯀꯔꯝꯕ ꯅꯃꯥꯖ ꯁꯣꯟꯒꯗꯕ? ꯀꯂꯥꯃꯦ ꯄꯥꯛꯀꯤ ꯃꯅꯨꯡꯗ ꯑꯇꯣꯞꯄ ꯃꯐꯝ ꯑꯃꯗ ꯑꯜꯂꯥꯍꯅ ꯇꯥꯛꯄꯤꯔꯤ, "قد أفلح المؤمنون الذين هم في صلاتهم خاشعون"꯫ ꯁꯤ ꯂꯩꯔꯦ ꯑꯗꯣ꯫ ꯃꯥꯏ ꯄꯥꯛꯄ ꯅꯃꯥꯖ꯫ ꯁꯤꯅ ꯑꯃ ꯀꯌꯥ ꯍꯥꯏꯕ? ꯑꯜꯂꯥꯍꯅ ꯁꯤꯗ ꯑꯃꯨꯛꯀ, "قد أفلح المؤمنون الذين هم في صلاتهم خاشعون"꯫ ꯑꯗꯨꯒꯨꯝꯕ ꯃꯣꯃꯤꯟ, ꯑꯗꯨꯒꯨꯝꯕ ꯃꯣꯃꯤꯟ ꯕꯟꯗꯥ ꯅꯃꯥꯖꯤ ꯑꯗꯨ ꯃꯥꯏ ꯄꯥꯛꯂꯦ, ꯃꯥꯏ ꯄꯥꯛꯂꯦ꯫ ꯃꯍꯥꯛꯀꯤ ꯅꯃꯥꯖꯗꯨꯗ ꯈꯨꯁꯨ ꯈꯨꯖꯨꯒ ꯂꯣꯏꯅꯅ ꯑꯩꯒꯤ ꯃꯥꯡꯗ ꯑꯜꯂꯥꯍ ꯂꯩꯀꯣ, ꯑꯩꯕꯨ ꯂꯣꯏꯅꯃꯛ ꯑꯩꯒꯤ ꯍꯔꯀꯠ ꯁꯀꯅꯥꯠ ꯑꯃꯗꯤ ꯑꯩꯒꯤ ꯊꯕꯥꯛꯀꯤ ꯃꯅꯨꯡꯗ ꯑꯩꯒꯤ ꯊꯃꯣꯏꯗ ꯈꯜꯂꯤꯕ ꯄꯨꯝꯅꯃꯛ ꯑꯜꯂꯥꯍꯅ ꯎꯏꯀꯣ, ꯑꯩ ꯑꯜꯂꯥꯍꯅ ꯌꯥꯕꯤꯅꯕꯒꯤꯗꯃꯛꯇ ꯁꯣꯜꯂꯤꯕ ꯅꯃꯥꯖꯅꯤꯀꯣ ꯍꯥꯏꯗꯅ ꯑꯜꯂꯥꯍꯒꯤ ꯍꯨꯖꯨꯔꯤꯗ ꯌꯨꯡꯁꯤꯜꯂꯒ ꯁꯣꯟꯕ ꯅꯃꯥꯖꯗꯨꯕꯨ ꯈꯨꯁꯨ ꯈꯨꯖꯨꯒꯤ ꯅꯃꯥꯖ ꯀꯧꯏ꯫ ꯑꯗꯨꯒꯨꯝꯕ ꯃꯈꯜꯒꯤ ꯅꯃꯥꯖ ꯁꯣꯟꯕꯗꯨꯈꯛ ꯃꯥꯏ ꯄꯥꯛꯂꯦ ꯍꯥꯏꯅ ꯍꯥꯏꯔꯦ ꯀꯨꯔꯥꯟ꯫ ꯑꯗꯣ ꯑꯩꯈꯣꯏꯅ ꯉꯁꯤꯗꯒꯤ ꯇꯧꯁꯦꯅ ꯏꯔꯥꯗꯥ ꯇꯧꯁꯦꯕ ꯀꯣ, ꯇꯧꯔꯁꯦ ꯍꯥꯏꯅ ꯏꯟꯁꯥꯜꯂꯥꯍ꯫ ꯑꯗꯨꯒꯨꯝꯕ ꯃꯈꯜꯒꯤ ꯅꯃꯥꯖꯗꯨ ꯑꯩꯈꯣꯏ ꯑꯣꯏꯔꯁꯤ, ꯁꯣꯜꯂꯁꯦꯅ ꯏꯔꯥꯗꯥ ꯇꯧꯁꯦ ꯏꯟꯁꯥꯜꯂꯥꯍ꯫ ꯑꯗꯨꯕꯨ ꯉꯝꯃꯣꯏꯗꯣꯔꯤꯕ? ꯉꯝꯃꯣꯏ, ꯉꯝꯃꯣꯏ, ꯉꯝꯃꯣꯏ꯫ ꯉꯝꯗꯅꯕꯒꯤ ꯃꯆꯥꯛ ꯈꯔ ꯑꯩꯈꯣꯏꯅ ꯄꯥꯏꯁꯤꯟꯗꯅ ꯂꯩꯔꯦ, ꯑꯗꯨꯅ ꯉꯝꯃꯣꯏꯌꯦ꯫ ꯉꯝꯃꯣꯏ, ꯉꯝꯃꯣꯏꯌꯦ꯫ ꯉꯝꯃꯣꯏꯗꯕꯒꯤ ꯃꯆꯥꯛ ꯈꯔꯅ ꯑꯩꯈꯣꯏꯗ ꯍꯥꯟꯖꯤꯟꯗꯅ ꯂꯩꯔꯝꯃꯤꯅ ꯉꯝꯃꯣꯏꯌꯦ꯫ ꯁ꯭ꯀꯨꯜꯗ ꯂꯥꯏꯔꯤꯛ ꯍꯥꯞꯇꯨꯅ ꯄꯨꯒꯗꯕ ꯈꯥꯎꯗꯨꯒꯤ ꯃꯅꯨꯡꯗꯨꯗ ꯁꯟꯊꯤ ꯑꯀꯪꯕ ꯈꯔ ꯑꯃ ꯍꯥꯞꯆꯤꯜꯂꯕ, ꯎꯆꯦꯠ ꯋꯥꯆꯦꯠ ꯈꯔ ꯑꯃ ꯍꯥꯞꯆꯤꯜꯂꯕ, ꯅꯨꯡ ꯈꯔ ꯑꯃ ꯍꯥꯞꯆꯤꯜꯂꯕꯒꯤ ꯃꯇꯨꯡꯗ ꯂꯥꯏꯔꯤꯛ ꯑꯃꯨꯛ ꯍꯥꯞꯄ ꯆꯟꯕ꯭ꯔꯥ ꯌꯦꯡꯉꯨ, ꯁꯦꯒꯥꯏꯗꯅ ꯇꯣꯛꯀꯅꯤ꯫ ꯁꯦꯒꯥꯏꯒꯅꯤ, ꯀꯥꯟꯅꯔꯣꯏ꯫ ꯏꯁꯤꯡ ꯍꯥꯞꯅꯅꯕ, ꯁꯪꯒꯣꯝ ꯍꯥꯞꯅꯅꯕ ꯄꯨꯟꯗꯨꯗ, ꯗꯔꯝꯗꯨꯗ, ꯗꯦꯛꯆꯥꯎꯗꯨꯗ ꯏꯁꯤꯡ ꯍꯥꯞꯀꯗꯕ ꯅꯠꯇ꯭ꯔꯒ ꯁꯪꯒꯣꯝ ꯍꯥꯞꯀꯗꯕ, ꯃꯗꯨꯒꯤ ꯃꯅꯨꯡꯗ ꯑꯍꯥꯟꯕꯗ ꯅꯨꯡ ꯀꯪꯀ꯭ꯔꯤꯠ ꯃꯌꯥꯝ ꯑꯃ ꯍꯥꯞꯆꯤꯜꯂꯣ, ꯎꯀꯨꯞ ꯋꯥꯏꯀꯨꯞ ꯍꯥꯞꯆꯤꯜꯂꯣ, ꯁꯟꯊꯤ ꯁꯟꯌꯨꯡ ꯍꯥꯞꯆꯤꯜꯂꯣ, ꯑꯗꯨꯒꯤ ꯃꯇꯨꯡꯗ ꯘꯤ ꯍꯩꯖꯤꯜꯂꯣ, ꯆꯪꯕ꯭ꯔꯥ ꯌꯦꯡꯉꯣ꯫ ꯆꯪꯉꯔꯣꯏ, ꯊꯟꯈ꯭ꯔꯦ ꯍꯥꯟꯅ꯫ ꯃꯗꯨ ꯍꯥꯟꯅ ꯂꯧꯊꯣꯛꯄ ꯃꯊꯧ ꯇꯥꯏꯌꯦ꯫ ꯑꯩꯒꯤ ꯂꯥꯏꯔꯤꯛ ꯈꯥꯎ, ꯂꯥꯏꯔꯤꯛ ꯍꯥꯞꯅꯅꯕ ꯈꯥꯎꯗꯨꯗ ꯂꯥꯏꯔꯤꯛ ꯆꯪꯍꯟꯅꯅꯕꯒꯤꯗꯃꯛꯇ ꯌꯥꯎꯈ꯭ꯔꯤꯕ ꯁꯟꯊꯤ ꯑꯀꯪꯕ, ꯎꯀꯨꯞ ꯋꯥꯏꯀꯨꯞ ꯃꯌꯥꯝꯗꯣ ꯂꯧꯊꯣꯛꯑꯕꯒꯤ ꯃꯇꯨꯡꯗ ꯂꯥꯏꯔꯤꯛꯇꯣ ꯍꯥꯞꯀꯗꯕ ꯑꯣꯏꯕꯅꯦ꯫ ꯑꯗꯨ ꯅꯠꯇ꯭ꯔꯗꯤ ꯆꯪꯉꯣꯏꯌꯦ꯫ ꯑꯗꯨꯅ ꯃꯥꯏ ꯄꯥꯛꯄ ꯅꯃꯥꯖ, ꯑꯩꯕꯨ ꯍꯁꯔꯗ ꯅꯨꯔ ꯑꯣꯏꯅ ꯊꯣꯛ, ꯅꯃꯥꯖꯁꯤꯅ ꯍꯁꯔ ꯃꯩꯗꯥꯟꯗ ꯑꯩꯒꯤ ꯅꯃꯥꯖꯁꯤꯅ ꯅꯨꯔ ꯑꯣꯏꯅ ꯊꯣꯛꯑꯒ ꯑꯩꯕꯨ ꯁꯦꯟꯅꯔꯒꯗꯧꯔꯤ꯫ ꯌꯥꯝꯅ ꯃꯤꯀꯨꯞ ꯅꯥꯍꯨꯝ ꯁꯤꯡꯅ ꯅꯃꯥꯖꯁꯤꯅ ꯁꯦꯟꯅꯒꯗꯧꯔꯤꯌꯦ꯫ ꯑꯩꯕꯨ ꯁꯦꯟꯅꯕꯤꯒꯗꯧꯔꯤꯌꯦ, ꯅꯨꯡꯁꯤꯈ꯭ꯔꯕꯁꯤꯡ꯫ ꯀꯔꯝꯕ ꯃꯐꯝ ꯑꯃꯗꯁꯨ ꯑꯋꯥꯕ ꯇꯥꯈꯤꯗꯅꯅꯕ ꯅꯃꯥꯖꯁꯤꯅ ꯁꯦꯟꯅꯕꯤꯒꯗꯧꯔꯤ꯫ ꯀꯕꯔꯗ, ꯍꯁꯔꯗ, ꯃꯤꯖꯥꯟꯗ, ꯄꯨꯜꯁꯤꯔꯥꯠꯇ ꯁꯦꯟꯅꯒꯗꯧꯔꯤ꯫ ꯃꯗꯨꯒꯤ ꯅꯃꯥꯖꯗꯣ, ꯑꯗꯨꯒꯤ ꯅꯃꯥꯖꯗꯨꯕꯨꯅꯦ ꯑꯜꯂꯥꯍ ꯔꯕꯨꯜ ꯏꯖꯠꯅ ꯃꯥꯏ ꯄꯥꯛꯂꯦ꯫ قد أفلح المؤمنون الذين هم في صلاتهم خاشعون꯫ ꯅꯃꯥꯖꯗ ꯈꯨꯁꯨꯒꯤ ꯁꯥꯠꯇ, ꯈꯨꯖꯨꯒꯤ ꯁꯥꯠꯇ, ꯃꯊꯃꯣꯏ ꯆꯪꯅ ꯁꯍꯤꯟꯁꯥ ꯕꯥꯗꯁꯥ ꯇꯃꯥꯝ ꯀꯥꯏꯅꯥꯠꯁꯤꯒꯤ ꯃꯄꯨ ꯑꯃꯒꯤ ꯃꯃꯥꯡꯗ ꯑꯩ ꯂꯦꯞꯄꯤꯕꯅꯤꯀꯣ꯫ ꯃꯥꯅ إن الله بذات الصدور, ꯊꯕꯥꯛꯀꯤ ꯃꯅꯨꯡꯗ ꯈꯜꯂꯤꯕ ꯄꯨꯝꯅꯃꯛ ꯎꯕ ꯃꯄꯨꯗꯨꯒꯤ ꯃꯃꯥꯡꯗ ꯑꯩ ꯂꯦꯞꯄꯤꯕꯅꯤꯀꯣ꯫ ꯃꯍꯥꯛ ꯗꯤꯂꯣꯡꯒꯤ ꯃꯥꯂꯤꯛꯅꯤ, ꯄꯨꯝꯅꯃꯛꯀꯤ ꯃꯥꯂꯤꯛꯅꯤ꯫ ꯃꯥꯅ ꯑꯩꯅ ꯂꯦꯞꯄꯤꯕ ꯇꯧꯔꯤꯕ ꯏꯔꯥꯗꯥꯁꯤ ꯎꯏ꯫ ꯑꯗꯨꯅꯗꯤ ꯑꯩ ꯈꯥꯂꯤꯒꯤ ꯑꯜꯂꯥꯍ ꯈꯛꯅ ꯌꯥꯅꯅꯕꯒꯤꯗꯃꯛꯇ ꯁꯣꯜꯂꯤꯕ ꯅꯃꯥꯖꯅꯤꯀꯣ ꯍꯥꯏꯅ ꯖꯩꯁꯦ ꯁꯍꯥꯕꯥꯅ ꯁꯣꯜꯂꯝꯕ ꯅꯃꯥꯖꯗꯨꯈꯛ ꯃꯥꯏ ꯄꯥꯛꯀꯅꯤ ꯁꯤꯅꯤ ꯑꯥꯌꯥꯠꯁꯤꯅ ꯍꯥꯏꯔꯤꯁꯤ, ꯅꯨꯡꯁꯤꯈ꯭ꯔꯕꯁꯤ꯫ ꯑꯗꯨꯗꯤ ꯃꯗꯨꯒꯤ ꯅꯃꯥꯖꯗꯨ ꯀꯔꯝꯅ ꯑꯣꯏꯍꯜꯂꯛꯄ ꯇꯥꯕ ꯍꯥꯏꯕꯁꯤ ꯊꯤꯕ ꯃꯊꯧ ꯇꯥꯕ ꯅꯠꯇ꯭ꯔꯣ? ꯑꯗꯨꯒꯤ ꯅꯃꯥꯖꯗꯨ ꯈꯛꯇꯅ ꯃꯥꯏ ꯄꯥꯛꯍꯟꯒꯅꯤ꯫ ꯑꯗꯨꯒꯤ ꯅꯃꯥꯖꯗꯨ ꯑꯩꯈꯣꯏꯅ ꯁꯣꯟꯁꯦꯅ ꯏꯔꯥꯗꯥ ꯇꯧꯔꯁꯨ ꯉꯝꯃꯣꯏ꯫ ꯉꯝꯃꯣꯏꯗꯧꯔꯤꯕꯒꯤ ꯃꯔꯝꯗꯤ ꯃꯗꯨ ꯂꯥꯛꯍꯟꯗꯅꯅꯕ ꯐꯨꯇꯨꯔꯥꯠ ꯃꯌꯥꯝ ꯑꯃ ꯏꯁꯥꯗ ꯍꯥꯟꯖꯤꯟꯗꯅ ꯂꯩꯔꯦ꯫ ꯁꯤ ꯍꯥꯟꯅ ꯇꯦꯡꯊꯣꯛꯄ ꯃꯊꯧ ꯇꯥꯏꯌꯦ, ꯁꯦꯡꯗꯣꯛꯄ ꯃꯊꯧ ꯇꯥꯏꯌꯦ, ꯅꯨꯡꯁꯤꯈ꯭ꯔꯕꯁꯤꯡ꯫ ꯁꯍꯥꯕꯥꯏ ꯀꯤꯔꯥꯝ ꯔꯤꯖꯋꯥꯅꯨꯜꯂꯥꯍꯤ ꯇꯥꯂꯥ ꯑꯂꯩꯍꯤꯝ ꯑꯖꯃꯏꯟꯒꯤ ꯋꯥꯔꯤ ꯕꯥꯔ ꯕꯥꯔ ꯇꯥꯔꯤꯕ ꯅꯠꯇ꯭ꯔꯣ? ꯅꯃꯥꯖ ꯁꯣꯜꯂꯤꯉꯩ ꯃꯇꯝꯗ ꯀꯥꯡꯕꯨ ꯑꯃꯅ ꯖꯪꯒꯤ ꯃꯇꯝꯗ ꯑꯔꯥꯝ ꯇꯧꯈꯤꯕ, ꯁꯍꯥꯕꯥ ꯈꯔ ꯑꯔꯥꯝꯒꯤ ꯇꯨꯝꯕꯒꯤ ꯇꯥꯏꯃꯤꯡ ꯊꯝꯈꯤꯕ, ꯑꯗꯨꯒ ꯁꯍꯥꯕꯥ ꯑꯃꯅ ꯗ꯭ꯌꯨꯇꯤ ꯇꯥꯕ, ꯑꯇꯣꯞꯄꯗꯒꯤꯗꯨ ꯗꯨꯁꯃꯟꯁꯨ ꯂꯥꯛꯇꯕꯅꯤꯅ ꯑꯩ ꯅꯃꯥꯖ ꯁꯣꯟꯒꯦꯅ ꯅꯐꯂꯤ ꯅꯃꯥꯖ ꯁꯣꯜꯂꯤꯉꯩ ꯃꯇꯝꯗ ꯏꯇꯅꯦ ꯃꯖꯥꯒꯤ ꯁꯥꯠꯇ ꯅꯃꯥꯖ ꯁꯣꯟꯕ, ꯑꯜꯂꯥꯍꯒꯤ ꯃꯃꯥꯡꯗ ꯂꯦꯞꯆꯔꯒ ꯑꯩ ꯅꯪꯒꯤ ꯎꯕꯨꯗꯤꯌꯠ, ꯅꯪꯒꯤ ꯏꯕꯥꯗꯠ ꯇꯧꯔꯤꯕ ꯀꯩꯅꯣ ꯍꯥꯏꯕꯒꯤ ꯒꯔꯛ ꯑꯣꯏꯈꯤꯗꯅ, ꯂꯨꯞꯈꯤꯗꯅ, ꯇꯦꯟꯖꯩ 4, 5, 10 ꯃꯁꯥꯗ ꯌꯩꯗꯅ ꯏꯈꯦꯡ ꯅꯥꯏꯈꯦꯡ ꯍꯥꯊꯕꯗ ꯁꯍꯥꯕꯥꯅ ꯈꯪꯈꯤꯗꯦ꯫ ꯑꯗꯨꯗ ꯁꯍꯥꯕꯥꯅ ꯍꯥꯏꯔꯤꯕꯅꯤꯀꯣ, "ꯈꯨꯗꯥꯒꯤ ꯀꯁꯝ, ꯗꯨꯁꯃꯟ ꯂꯥꯛꯑꯒ ꯑꯩꯒꯤ ꯇꯨꯝꯂꯤꯕ ꯁꯥꯊꯤꯁꯤꯡꯁꯤꯒꯤ ꯖꯥꯟꯒꯤ ꯈꯇ꯭ꯔꯥ ꯃꯊ꯭ꯋꯥꯏ ꯃꯥꯡꯈꯤꯅꯤ ꯍꯥꯏꯕꯒꯤ ꯋꯥꯈꯜꯁꯤ ꯂꯥꯛꯇꯕ ꯇꯥꯔꯕ, ꯑꯩ ꯃꯐꯝꯗꯨꯗ ꯁꯤꯈ꯭ꯔꯕꯁꯨ ꯑꯩꯅ ꯑꯜꯂꯥꯍꯒꯤ ꯅꯃꯥꯖꯗꯨꯗ ꯅꯨꯡꯉꯥꯏꯈꯤꯕ, ꯑꯜꯂꯥꯍꯒꯤ ꯃꯥꯡꯗ ꯅꯃꯥꯖ ꯁꯣꯟꯕꯗ, ꯏꯕꯥꯗꯠ ꯇꯧꯕꯗ, ꯀꯂꯥꯃꯦ ꯄꯥꯛ ꯇꯤꯂꯥꯋꯠꯇꯨ ꯇꯧꯕꯗ ꯑꯩꯅ ꯅꯨꯡꯉꯥꯏꯖꯈꯤꯕꯒꯤ ꯆꯥꯡꯁꯦ ꯑꯩ ꯇꯦꯟꯗꯨꯅ ꯄꯥꯜꯂꯒ ꯕꯦꯍꯣꯁ ꯑꯣꯏꯔꯒ ꯇꯨꯈꯤꯕꯗ ꯑꯩ ꯆꯤꯡꯅꯕ ꯂꯩꯇꯦ꯫ ꯑꯗꯨꯃꯛꯄꯨ ꯑꯩꯅ ꯅꯃꯥꯖ ꯊꯨꯒꯥꯏꯈꯤꯕꯒꯤ ꯃꯔꯝꯗꯤ ꯏꯃꯥꯟꯅꯕ ꯇꯨꯝꯃꯤꯁꯤꯡꯁꯤ ꯁꯣꯛꯀꯗ꯭ꯔꯥ ꯍꯥꯏꯅ ꯑꯩꯅ ꯊꯨꯒꯥꯏꯈꯤꯕꯅꯤ ꯍꯥꯏꯔꯤꯅꯦ꯫ ꯑꯗꯨꯒꯤ ꯅꯃꯥꯖ ꯈꯨꯁꯣꯟꯅꯤꯅꯦ ꯁꯍꯥꯕꯥꯅ ꯁꯣꯜꯂꯤꯕꯗꯣ꯫ ꯑꯗꯨꯒꯤ ꯅꯃꯥꯖ ꯈꯨꯁꯣꯟꯗꯨꯅꯤ ꯁꯍꯥꯕꯥꯅ ꯁꯣꯜꯂꯤꯕꯗꯣ꯫ ꯇꯥꯕ ꯅꯠꯇ꯭ꯔꯣ? ꯇꯦꯟꯖꯩ ꯌꯩꯁꯤꯟꯈꯤꯕ ꯃꯇꯝꯗ ꯐꯨꯛꯇꯣꯛꯀꯦ ꯇꯧꯕꯗ ꯅꯩ ꯅꯩ, ꯍꯧꯖꯤꯛ ꯉꯝꯃꯣꯏ, ꯑꯩ ꯅꯥꯕꯅ ꯈꯥꯡꯕ ꯉꯝꯗ꯭ꯔꯦ, ꯑꯩꯅ ꯅꯃꯥꯖ ꯁꯣꯜꯂꯤꯉꯩ ꯇꯥꯟꯖꯥ ꯑꯃ ꯌꯦꯡꯉꯒ ꯐꯨꯛꯈꯣ ꯍꯥꯏꯅ ꯍꯥꯏꯕ ꯅꯠꯇ꯭ꯔꯣ? ꯃꯥꯅ ꯅꯃꯥꯖ ꯁꯣꯜꯂꯤꯉꯩ ꯃꯇꯝꯗꯨꯗ ꯃꯃꯥꯟꯅꯕ ꯑꯍꯨꯝ ꯃꯔꯤꯅ ꯅꯥꯀꯟꯗꯩ ꯐꯥꯔꯒ, ꯅꯃꯥꯟꯅꯕ ꯑꯍꯨꯝ ꯃꯔꯤꯅ ꯈꯣꯡꯄꯥꯛꯅ ꯀꯥꯎꯔꯒ ꯇꯦꯟꯖꯩꯗꯨ ꯆꯠꯄꯗ ꯃꯅꯨꯡꯒꯤ ꯁꯥ ꯄꯨꯝꯅꯃꯛ ꯆꯤꯡꯊꯣꯛꯑꯒ ꯆꯠꯈꯤꯕꯗ ꯈꯪꯍꯧꯗꯕꯅꯤ꯫ ꯅꯃꯥꯖ ꯂꯣꯏꯔꯀꯥꯟꯗ ꯉꯁꯥꯏ ꯃꯃꯥꯟꯅꯕ ꯃꯈꯩꯗꯨ ꯎꯕ ꯀꯥꯟꯗ, "ꯉꯁꯥꯏꯒꯤ ꯁꯤꯗꯤ ꯇꯦꯟꯗꯨꯗꯤꯅꯤ" ꯍꯥꯏꯕꯗ ꯌꯥꯎꯔꯝꯗꯕꯅꯤ꯫ ꯑꯗꯨꯅꯤ ꯑꯜꯂꯥꯍꯒꯤ ꯃꯥꯡꯗ ꯂꯦꯞꯄ ꯍꯥꯏꯁꯦ꯫ ꯑꯗꯨꯒꯤ ꯅꯃꯥꯖꯗꯨꯅꯤ ꯃꯥꯏ ꯄꯥꯛꯄ ꯅꯃꯥꯖ꯫ "ꯀꯗ ꯑꯐꯂꯍꯜ ꯃꯨꯑꯃꯤꯅꯨꯅ ꯑꯜꯂꯖꯤꯅ ꯍꯨꯝ ꯐꯤ ꯁꯂꯥꯇꯤꯍꯤꯝ ꯈꯥꯁꯤꯎꯟ"꯫ ꯅꯃꯥꯖ ꯁꯣꯟꯕ, ꯆꯤꯟꯁꯨ ꯊꯤꯕ, ꯅꯃꯥꯖ ꯁꯣꯟꯕ, ꯍꯔꯥꯝꯁꯨ ꯆꯥꯕ, ꯅꯃꯥꯖ ꯁꯣꯟꯕ, ꯆꯤꯔꯣꯟꯁꯨ ꯆꯠꯄ, ꯅꯃꯥꯖ ꯁꯣꯟꯕ, ꯃꯤꯒꯤ ꯄꯔꯗꯥꯁꯨ ꯃꯨꯕ꯫ ꯅꯩ, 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 ꯁꯤꯒꯤ ꯅꯃꯥꯖꯁꯤ ꯅꯠꯇꯦ꯫ ꯁꯤꯒꯤ ꯅꯃꯥꯖꯁꯤꯅ ꯖꯅꯥꯕ ꯔꯁꯨꯂꯨꯜꯂꯥꯍꯅ ꯍꯥꯏꯔꯤꯕ, ꯑꯗꯨꯒꯤ ꯅꯃꯥꯖꯗꯨꯅ ꯅꯪꯕꯨ ꯑꯜꯂꯥꯍꯒ ꯅꯪꯒꯒꯤ ꯃꯔꯛꯇ ꯅꯣꯡꯃ ꯅꯣꯡꯃꯒꯤ ꯂꯥꯞꯊꯣꯛꯅꯍꯟꯈꯤꯕꯅ ꯅꯪ ꯑꯜꯂꯥꯍ ꯐꯪꯕ ꯉꯝꯃꯔꯣꯏ ꯍꯥꯏꯕꯅꯦ꯫ ꯑꯗꯨꯒꯤ ꯅꯃꯥꯖꯗꯨ ꯁꯣꯜꯂꯁꯤꯔꯥ ꯍꯥꯏꯕꯗ ꯃꯌꯥꯝꯅ ꯏꯟꯁꯥ ꯑꯜꯂꯥꯍ ꯍꯥꯏ, ꯑꯩꯅ ꯍꯥꯏ ꯉꯝꯃꯣꯏꯅ꯫ ꯉꯝꯃꯣꯏ꯫ ꯉꯝꯃꯣꯏ, ꯉꯝꯃꯣꯏ꯫ ꯑꯩꯅ ꯍꯥꯏꯔꯤꯁꯤꯅ ꯏꯟꯁꯥ ꯑꯜꯂꯥꯍ ꯉꯝꯃꯣꯏ꯫ ꯉꯝꯃꯣꯏꯗꯕꯒꯤ ꯃꯔꯝꯗꯤ ꯂꯥꯏꯔꯤꯛ ꯍꯥꯞꯀꯗꯕ, ꯀꯨꯔꯥꯟ ꯍꯥꯞꯀꯗꯕ ꯈꯥꯎꯗꯨꯗ ꯎꯀꯨꯞ ꯋꯥꯀꯨꯞ ꯁꯟꯊꯤ ꯑꯀꯪꯕ ꯂꯣꯏꯅ ꯅꯝꯁꯤꯜꯂ ꯊꯝꯃꯀꯥꯟꯗ ꯂꯥꯏꯔꯤꯛꯇꯣ ꯍꯥꯞꯄꯗ ꯆꯪꯉꯣ ꯌꯥꯔꯣꯏ, ꯁꯦꯒꯥꯏꯈ꯭ꯔꯅꯦꯕ꯫ ꯑꯗꯨꯅ ꯃꯗꯨ ꯍꯥꯟꯅ ꯂꯧꯊꯣꯛꯄ ꯃꯊꯧ ꯇꯥꯏ꯫ ꯀꯔꯤ ꯂꯧꯊꯣꯛꯄ ꯇꯥꯏ? ꯑꯩꯈꯣꯏꯒꯤ ꯏꯃꯥꯟꯗ ꯂꯩꯈ꯭ꯔꯤꯕ ꯀꯝꯖꯣꯔꯤ ꯃꯌꯥꯝꯁꯦ, ꯏꯃꯥꯟꯅ ꯄꯨꯝꯅꯃꯛ ꯄꯨꯕꯅꯦ, ꯏꯃꯥꯟꯅ ꯅꯧꯅꯦ, ꯏꯃꯥꯟꯅ ꯂꯣꯏꯅ ꯄꯨꯕꯅꯦ꯫ ꯃꯦꯔꯦ ꯃꯣꯍꯇꯔꯝ ꯗꯣꯁꯇꯣ, ꯏꯃꯥꯟꯁꯤꯅ ꯇꯥꯖꯥ ꯑꯣꯏꯔꯕ ꯃꯇꯝꯗꯨꯗꯩꯗꯇ ꯑꯜꯂꯥꯍꯒꯤ ꯏꯕꯥꯗꯠ ꯄꯨꯝꯅꯃꯛ, ꯑꯍꯀꯥꯝ ꯄꯨꯝꯅꯃꯛ, ꯑꯜꯂꯥꯍꯒꯤ ꯗꯤꯟ, ꯖꯅꯥꯕꯦ ꯔꯁꯨꯂꯨꯜꯂꯥꯍꯅ ꯄꯨꯔꯛꯄ ꯗꯤꯟꯁꯤꯗ ꯃꯨꯀꯝꯃꯜ ꯖꯤꯟꯗꯒꯤ ꯍꯤꯡꯕ ꯉꯝꯒꯗꯧꯔꯤꯕ ꯑꯁꯦ ꯏꯃꯥꯟꯅ ꯃꯔꯨꯅꯦ꯫ ꯏꯃꯥꯟꯗꯣ ꯏꯁꯥꯗ ꯂꯩꯇꯕꯗ ꯑꯣꯏꯔꯣꯏꯌꯦ, ꯑꯣꯏꯔꯣꯏ, ꯁꯨꯡꯑꯣꯏ ꯑꯣꯏꯔꯣꯏꯌꯦ꯫ ꯏꯃꯥꯟ ꯌꯥꯎꯗꯅ ꯑꯣꯏꯔꯣꯏꯌꯦ꯫ ꯉꯁꯤ ꯌꯨꯝꯗ ꯕꯩꯊꯦ ꯕꯩꯊꯦ ꯏꯃꯥꯟ ꯐꯪꯉꯣꯏꯌꯦ, ꯊꯥꯖꯧꯋꯣ꯫ ꯏꯃꯥꯟꯒꯤ ꯀꯣꯔꯁ ꯌꯥꯝꯅ ꯁꯥꯡꯕꯅꯦ꯫ ꯏꯃꯥꯟ ꯀꯗꯥꯏꯗꯩ ꯇꯝꯃꯨꯕꯅꯣ ꯑꯩꯈꯣꯏꯅ? ꯏꯄꯥꯅ ꯀꯨꯔꯥꯟ ꯁꯣꯟꯕ, ꯏꯃꯥ ꯏꯄꯥ ꯏꯄꯨ ꯏꯄꯦꯟꯗꯨ ꯂꯥ ꯏꯂꯥꯍ ꯁꯣꯟꯕ ꯏꯃꯨꯡꯗ ꯑꯜꯂꯥꯍꯅ ꯄꯣꯛꯍꯟꯕꯤꯕꯒꯤ ꯑꯩꯈꯣꯏ ꯃꯨꯁꯜꯃꯥꯟ ꯑꯣꯏꯕꯅꯦ꯫ ꯏꯃꯥꯟꯒꯤ ꯀꯣꯔꯁ ꯀꯗꯥꯏꯗ ꯇꯧꯔꯨꯔꯕꯅꯣ ꯑꯩꯈꯣꯏꯅ? ꯖꯅꯥꯕꯤ ꯃꯨꯍꯝꯃꯗꯨ ꯔꯁꯨꯂꯨꯜꯂꯥꯍꯅ ꯁꯍꯥꯕꯥꯗ ꯍꯜꯂꯝꯃꯤꯕ ꯅꯃꯥꯖꯗꯣ, ꯏꯃꯥꯟꯗꯣ ꯆꯍꯤ 13ꯅꯦ, ꯆꯍꯤ 13ꯅꯦ꯫ ꯃꯊꯕꯥꯛꯇ ꯁꯨꯔ ꯁꯨꯔꯒ ꯏꯃꯥꯟ ꯌꯥꯟꯁꯤꯜꯂꯝꯕꯗꯨ, ꯍꯥꯟꯖꯤꯜꯂꯝꯕꯗꯨ, ꯑꯗꯨꯅ ꯃꯈꯣꯏꯅ ꯑꯦꯛ ꯍꯨꯀꯨꯝ ꯑꯃ ꯐꯥꯎꯕ, ꯍꯪꯒꯥꯝ ꯃꯔꯨꯃꯨꯛ ꯆꯥꯎꯕ ꯑꯃ ꯐꯥꯎꯕ ꯁꯍꯥꯕꯥꯅ ꯊꯥꯗꯣꯛꯈꯤꯗꯕꯅꯦ꯫ ꯑꯩꯈꯣꯏꯒꯤ ꯇꯔ ꯖꯟꯅꯠ ꯖꯍꯟꯅꯝ, ꯁꯍꯥꯕꯥꯒꯤꯗ ꯖꯟꯅꯠ ꯖꯍꯟꯅꯝ ꯂꯩꯇꯕ꯭ꯔꯥ? ꯃꯈꯣꯏꯗꯤ ꯖꯍꯟꯅꯝꯕꯨ ꯀꯤꯈꯤꯕ, ꯖꯟꯅꯠ ꯆꯠꯇꯕ ꯌꯥꯗꯕꯒꯤ ꯄꯨꯟꯁꯤ ꯂꯦꯟꯈꯤꯕ꯫ ꯑꯩꯈꯣꯏꯒꯤꯅ ꯀꯔꯝꯕ ꯑꯜꯂꯥ, ꯃꯈꯣꯏꯒꯤꯅ ꯀꯔꯝꯕ ꯑꯜꯂꯥ? ꯆꯍꯤ 13 ꯆꯨꯞꯅ ꯁꯍꯥꯕꯥꯗ ꯖꯅꯥꯕꯦ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯏꯃꯥꯟ ꯁꯨꯖꯤꯟ ꯁꯨꯖꯤꯜꯂꯒ ꯍꯥꯞꯈꯤꯕꯗꯨꯒꯤ ꯃꯔꯛꯇꯨꯗ ꯀꯔꯤꯒꯨꯝꯕ ꯑꯍꯀꯥꯝ ꯑꯃ ꯐꯥꯎ ꯐꯔꯖ ꯑꯣꯏꯗꯦ꯫ ꯏꯕꯥꯗꯠ ꯑꯃ ꯐꯥꯎꯕ ꯐꯔꯖ ꯑꯣꯏꯔꯛꯇꯦ꯫ ꯆꯍꯤ 13 ꯃꯄꯨꯡ ꯐꯥꯔꯀꯥꯟꯗ ꯃꯛꯀꯥꯗꯒꯤ ꯃꯗꯤꯅꯥ ꯆꯠꯈꯤꯕꯒꯤ ꯑꯅꯤꯁꯨꯕ ꯆꯍꯤꯗꯨꯗ, ꯑꯅꯤꯁꯨꯕ, ꯃꯛꯀꯥꯗ ꯂꯩꯔꯤꯉꯩ ꯃꯇꯝꯗ ꯑꯜꯂꯥꯍ ꯔꯕꯨꯜ ꯏꯖꯠꯅ ꯑꯔꯁꯇ ꯄꯨꯈꯠꯂꯒ ꯖꯅꯥꯕ ꯔꯁꯨꯂꯨꯜꯂꯥꯍꯗ ꯅꯃꯥꯖ ꯁꯤꯟꯅꯔꯛꯄꯅꯤ꯫ ꯍꯜꯂꯛꯑꯒ ꯅꯃꯥꯖ ꯐꯔꯖ ꯑꯣꯏꯔꯦ, ꯁꯣꯜꯂꯣꯏꯅ ꯁꯍꯥꯕꯥꯗ ꯍꯥꯏꯈꯤꯗꯦ꯫ ꯀꯔꯤꯒꯤ ꯍꯥꯏꯗꯦ? ꯏꯃꯥꯟ ꯌꯥꯎꯗ꯭ꯔꯤ ꯐꯥꯎꯕ ꯏꯕꯥꯗꯠ ꯉꯝꯃꯣꯏ ꯍꯥꯏꯕꯁꯦ ꯈꯪꯉꯦꯕ ꯖꯅꯥꯕ ꯔꯁꯨꯂꯨꯜꯂꯥꯍꯗ ꯑꯜꯂꯥꯍꯅ ꯍꯥꯏꯔꯛꯄꯅꯤꯅ꯫ ꯏꯃꯥꯟ ꯌꯥꯎꯗ꯭ꯔꯤ ꯐꯥꯎꯕ ꯏꯕꯥꯗꯠ ꯑꯃꯐꯥꯎ ꯉꯝꯃꯣꯏꯕ꯫ ꯏꯃꯥꯟ ꯍꯥꯟꯅ ꯗꯔꯀꯥꯔꯅꯦ ꯍꯥꯏꯕ꯫ ꯏꯃꯥꯟꯗꯨ ꯍꯥꯜꯂꯕ ꯀꯥꯟꯗ ꯏꯕꯥꯗꯠ ꯄꯨꯝꯅꯃꯛꯁꯦ ꯃꯐꯝ ꯆꯥꯅ ꯆꯥꯅ ꯇꯧꯕ ꯉꯝꯒꯗꯕꯅꯦꯕ꯫ ꯉꯁꯤ ꯑꯩꯈꯣꯏ ꯅꯈꯣꯏꯅ ꯏꯃꯥꯟꯒꯤ ꯀꯣꯔꯁ ꯀꯗꯥꯏꯗ ꯆꯠꯂꯨꯔꯕꯅꯣ? ꯀꯅꯥꯗꯒꯤ ꯇꯝꯃꯨꯔꯕꯅꯣ? آمنت بالله وملائكته وكتبه ورسله واليوم الآخر والقدر خيره وشره من الله تعالى والبعث بعد الموت. ꯁꯣꯜꯂꯦ, ꯂꯣꯏꯔꯦ꯫ ꯁꯣꯜꯂꯦ, ꯂꯣꯏꯔꯦ꯫ ꯁꯤꯔꯥꯎ? ꯑꯗꯨꯗꯤ ꯐꯥꯏꯅ ꯂꯣꯏꯅ ꯁꯣ꯫ ꯑꯗꯨ ꯐꯥꯏꯅ ꯂꯣꯏꯅ ꯁꯣ꯫ ꯍꯅꯨꯕ ꯑꯃꯅ ꯍꯥꯏꯍꯧꯕꯒꯨꯝꯅꯤ, ꯕꯌꯥꯟꯁꯤꯁꯨ ꯑꯉꯛꯄꯒꯤ ꯕꯌꯥꯟꯅꯤ꯫ ꯀꯨꯔꯥꯟꯅ ꯁꯤ ꯍꯥꯏꯔꯤ, ꯍꯗꯤꯁꯅ ꯁꯤ ꯍꯥꯏꯔꯤ, ꯑꯩꯅ ꯁꯣꯝ ꯆꯠꯂꯦ, ꯑꯗꯨꯝ ꯆꯠꯈꯤꯕꯒꯤ ꯋꯥꯅꯤ꯫ ꯀꯨꯔꯥꯟꯅ ꯁꯨꯃꯥꯏꯅ ꯍꯥꯏꯕꯅꯤ, ꯍꯗꯤꯁꯅ ꯁꯨꯃꯥꯏꯅ ꯍꯥꯏꯕꯅꯤ, ꯑꯩꯅ ꯁꯣꯝ ꯆꯠꯄꯅꯦ ꯑꯩ꯫ ꯀꯨꯔꯥꯟꯒꯤ ꯑꯗꯨꯝ ꯂꯩꯍꯧꯕ, ꯍꯗꯤꯁꯀꯤ ꯑꯗꯨꯝ ꯂꯩꯍꯧꯕ, ꯑꯩꯅ ꯇꯧꯗꯕ꯫ ꯑꯗꯨꯅ آمنت بالله ꯁꯣꯜꯂꯒ ꯂꯩꯕꯅ ꯏꯃꯥꯟ ꯃꯄꯨꯡ ꯐꯥꯔꯦ ꯍꯥꯏꯕ ꯌꯥꯔꯣꯏ꯫ ꯑꯗꯨꯗꯤ لا إله ꯁꯣꯟꯕ ꯄꯨꯝꯅꯃꯛ ꯀꯣꯇꯤ ꯀꯌꯥ ꯑꯃ ꯃꯩꯅꯨꯡꯗꯨꯗ ꯆꯞꯈꯥꯏꯔꯕ ꯃꯇꯨꯡꯗ ꯖꯟꯅꯠꯄꯨꯗꯤ ꯆꯠꯀꯗꯧꯔꯤꯅ꯫ لا إله ꯁꯣꯟꯈꯤꯕꯗꯨꯗꯤ, ꯌꯀꯤꯟ ꯊꯝꯈꯤꯕꯗꯨꯗꯤ ꯆꯠꯀꯗꯧꯔꯤ ꯖꯟꯅꯠꯇꯤ꯫ ꯁꯨꯗꯠꯄꯗꯨ ꯄꯥꯝꯕ꯭ꯔꯥ ꯍꯥꯏꯕꯅꯦ ꯍꯪꯉꯤꯕꯁꯤ ꯑꯜꯂꯥꯍꯅ꯫ मेरे मोहतरम हज़रात, ꯏꯃꯥꯟ ꯇꯥꯟꯁꯤꯟꯕ ꯗꯔꯀꯥꯔꯅꯤ꯫ ꯏꯃꯥꯟ ꯇꯥꯟꯁꯤꯟꯕ ꯗꯔꯀꯥꯔꯅꯤ, ꯏꯃꯥꯟ ꯂꯩꯍꯟꯕ ꯗꯔꯀꯥꯔꯅꯤ꯫ ꯑꯗꯨꯒ ꯅꯃꯥꯖ ꯁꯣꯜꯂꯤꯗꯣꯏ ꯁꯣꯟꯕ, ꯍꯖ ꯆꯠꯂꯤꯗꯣꯏ ꯆꯠꯄ, ꯔꯣꯖꯥ ꯍꯦꯜꯂꯤꯗꯣꯏ ꯍꯦꯟꯕ, ꯁꯤꯗꯤ ꯑꯦꯛ ꯖꯨꯖꯅꯤ, ꯁꯤ ꯗꯤꯟ ꯅꯠꯇꯦ, ꯖꯨꯖꯅꯤ꯫ ꯗꯤꯟ ꯃꯨꯀꯝꯃꯜ ꯅꯠꯇꯦ, ꯗꯤꯟꯒꯤ ꯃꯆꯦꯠ ꯑꯃꯅꯤ꯫ ꯃꯨꯀꯝꯃꯜ ꯗꯤꯟꯗ ꯂꯩꯕ ꯍꯥꯏꯕꯗꯨ ꯈꯛꯇꯅꯤ ꯃꯥꯏ ꯄꯥꯛꯀꯗꯧꯔꯤꯕꯗꯤ꯫ ꯃꯨꯀꯝꯃꯜ ꯗꯤꯟꯗ ꯂꯩꯕꯅ ꯉꯝꯅꯅꯕꯒꯤꯗꯃꯛꯇ ꯏꯃꯥꯟ ꯇꯥꯟꯁꯤꯟꯕ ꯗꯔꯀꯥꯔꯅꯤ꯫ ꯏꯃꯥꯟ ꯇꯥꯟꯁꯤꯟꯅꯕꯒꯤꯗꯃꯛꯇ ꯄꯣꯠ ꯑꯍꯨꯝ ꯁꯔꯇꯅꯤ, ꯖꯥꯟ, ꯃꯥꯜ, ꯋꯛ꯫ ꯄꯣꯠ ꯑꯍꯨꯝꯁꯦ ꯈꯔꯆ ꯇꯧꯋꯣ, ꯈꯔꯆ ꯇꯧꯋꯣ꯫ ꯅꯪ ꯅꯌꯨꯝꯗꯩ ꯊꯣꯛꯑꯣ꯫ والذين جاهدوا فينا لنهدينهم سبلنا وإن الله لمع المحسنين꯫ ꯁꯤ ꯑꯜꯂꯥꯍꯒꯤ ꯑꯦꯂꯥꯟꯅꯤ꯫ ꯅꯪ ꯅꯌꯨꯝꯗꯩ ꯊꯣꯛꯑꯣ, ꯅꯄꯥꯡꯒꯜ ꯄꯨꯊꯣꯛꯑꯣ, ꯅꯄꯩꯁꯥ ꯄꯨꯊꯣꯛꯑꯣ, ꯑꯗꯨꯒ ꯑꯩꯅ ꯅꯪꯕꯨ ꯖꯟꯅꯠ ꯌꯧꯅ ꯍꯦꯛꯇ ꯊꯤꯜꯂꯝꯃꯒꯦ ꯁꯤꯅꯤ ꯑꯜꯂꯥꯍꯅ ꯍꯥꯏꯁꯦ꯫ बैठे बैठे दिया। ꯑꯗꯨꯅ मेरे मोहतरम हज़रात, ꯇꯧꯔꯤꯕ ꯏꯕꯥꯗꯠ ꯈꯔꯁꯦ ꯇꯧꯔꯤꯕ, ꯇꯧꯖꯔꯤꯕ, ꯉꯝꯗ ꯉꯝꯗ ꯇꯦꯛ ꯇꯦꯛ ꯇꯧꯖꯔꯤꯕ ꯏꯕꯥꯗꯠꯁꯦ ꯑꯜꯂꯥꯍꯒꯤ ꯃꯛꯕꯨꯂꯤꯌꯠꯇ ꯌꯧꯍꯟꯁꯤ ꯍꯥꯏꯔꯒꯗꯤ ꯏꯃꯥꯟ ꯄꯛꯀꯥ ꯂꯩꯕ ꯃꯊꯧ ꯇꯥꯏ꯫ ꯑꯜꯂꯥꯍ ꯔꯕꯨꯜ ꯏꯖꯠꯅ ꯑꯩꯈꯣꯏ ꯅꯈꯣꯏꯕꯨ ꯍꯥꯏꯈ꯭ꯔꯤꯕ ꯉꯥꯡꯈ꯭ꯔꯤꯕ ꯈꯔꯁꯤꯗ ꯑꯃꯜ ꯇꯧꯕ ꯉꯝꯕꯒꯤ ꯄꯥꯡꯒꯜ ꯄꯤꯕꯤꯕ ꯑꯣꯏꯁꯅꯨ꯫ وآخر دعوانا الحمد لله رب العالمين.